ꯆꯥꯔꯦ ꯂꯣꯏꯅ ꯑꯩ ꯄꯨꯊꯣꯔꯛꯄꯁꯦ ꯂꯣꯏ ꯆꯥꯖꯔꯦ ꯑꯗꯨꯅ ꯏꯆꯤꯟ ꯏꯅꯥꯎꯁꯤꯡꯅ ꯅꯨꯡꯁꯤꯕꯤꯔꯕꯗꯤ ꯏꯆꯥꯅꯨꯄꯤꯒꯤ ꯃꯣꯕꯥꯏꯜꯁꯤꯒ ꯂꯥꯏꯛ ꯁꯕꯁꯀ꯭ꯔꯥꯏꯕ ꯇꯧꯕꯤꯔꯝꯃꯨ ꯁꯤ ꯃꯇꯥꯡꯁꯤꯒ ꯂꯣꯏꯁꯤꯟꯖꯔꯒꯦ ꯁꯕꯁꯀ꯭ꯔꯥꯏꯕ ꯍꯥꯏꯕ ꯁꯕꯁꯀ꯭ꯔꯥꯏꯕ ꯁꯕꯁꯀ꯭ꯔꯥꯏꯕ ꯅꯠꯇꯦ ꯁꯕꯁꯀ꯭ꯔꯥꯏꯕ सब्सक्राइब सब सब सब्सक्राइब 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 ngasi akhoi di punima numise dai thong hang dana merames sajai ngasi di merames ni salak ama tawre thabi ga khame simbi ga umorok ani hapaga tawbani asiga hawai thongba lejare asiga lekhaman mana lejare asiga papor lejare ngasi chaba hojare chinasi athen jamde ka waro birakan koi lota palu kabi lota ga hawai ga thongi mi sok tawraga sa sabani uti jabasu ngai te samsai ki ba ngam jatre samandana si kamana ai thaw hing ma se kaya hanate aba aduna salak siga thaw jenam na baja ta wa hapa namanya rekaman
ꯁꯥꯏꯌꯦ ꯏꯆꯤꯟꯅꯥꯎꯁꯤꯡꯁꯦ ꯌꯥꯝ ꯁꯥꯏ ꯆꯥꯛꯀ ꯆꯥ ꯉꯝꯗꯦ ꯐꯖꯅ ꯁꯥꯏ 이친아우싱 사만드나ꯉꯁꯤꯁꯦ ꯌꯥꯝꯅꯁꯨ ꯆꯥꯁꯟꯕ ꯉꯝꯃꯣꯏꯗꯣꯔꯤ ꯑꯗꯣ ꯂꯩꯈꯃꯥꯟ ꯃꯅꯥꯁꯤ ꯌꯥꯝ ꯌꯥꯝꯃꯤ ꯄꯨꯛꯄꯨ ꯊꯟꯖꯜꯂꯦ ꯁꯤ ꯆꯥꯕꯗ ꯍꯥꯎꯏ ꯍꯤꯟꯖꯥꯡ ꯌꯥꯝ ꯁꯂꯥꯛ ꯃꯍꯤ ꯆꯥꯒꯦ ꯎꯃꯣꯔꯣꯛ ꯑꯅꯤ ꯍꯥꯞꯄꯤꯃꯤ ꯁꯥꯗꯦ ꯂꯦꯕꯨꯗꯣ ꯆꯥꯔꯝꯒꯗꯕꯅꯤ ꯍꯋꯥꯏꯒ 네. 이친아우싱 ngasi ꯑꯩꯒꯤ ꯃꯊꯦꯜꯁꯦ ꯃꯦꯔꯥꯃꯦꯁ ꯑꯣꯏꯕꯅꯤꯅ ꯍꯋꯥꯏꯒ ꯂꯣꯇꯥꯒ ꯊꯣꯡꯕ ꯁꯂꯥꯛꯁꯤꯒꯅ ꯆꯥꯖꯔꯦ ꯂꯩꯈꯃꯥꯟ ꯃꯅꯥꯒ ꯐꯥꯐꯣꯔꯒ ꯆꯥꯖꯔꯦ ꯑꯗꯣꯝꯕꯨꯁꯨ ꯍꯥꯎꯇ꯭ꯔꯁꯨ ꯁꯦ ꯂꯥꯟꯈꯤꯕꯁꯨ ꯉꯥꯛꯄꯤꯌꯨ ꯍꯥꯎꯗꯤ ꯍꯥꯎꯔꯦ ꯍꯥꯏꯕꯨ ꯅꯨꯡꯁꯥ ꯁꯥꯕꯁꯤꯅ ꯑꯩꯈꯣꯏꯒꯤ ꯌꯥꯝꯅ ꯍꯦꯟꯖꯟꯅ ꯆꯥꯕꯗꯣ ꯉꯝꯗ꯭ꯔꯦ ꯑꯗꯣ ꯆꯥꯕꯨꯗꯤ ꯆꯥꯔꯦ ꯂꯣꯏꯅ ꯑꯩ ꯄꯨꯊꯣꯔꯛꯄꯁꯦ ꯂꯣꯏ ꯆꯥꯖꯔꯦ ꯑꯗꯨꯅ ꯏꯆꯤꯟꯅꯥꯎꯁꯤꯡꯅ ꯅꯨꯡꯁꯤꯕꯤꯔꯕꯗꯤ ꯏꯆꯥꯅꯨꯄꯤꯒꯤ ꯃꯣꯕꯥꯏꯜꯁꯤꯒ ꯂꯥꯏꯛ ꯁꯕꯁꯀ꯭ꯔꯥꯏꯕ ꯇꯧꯕꯤꯔꯝꯃꯨ ꯁꯤ ꯃꯇꯥꯡꯁꯤꯗ ꯂꯣꯏꯁꯤꯟꯖꯔꯒꯦ subscribe 하여 subscribe subscribe नत्ते subscribe subscribe sub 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 subscribe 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 ꯑꯩ ꯆꯥꯔꯦ ꯂꯣꯏꯅ ꯑꯩ ꯄꯨꯊꯣꯔꯛꯄꯁꯦ ꯂꯣꯏ ꯆꯥꯖꯔꯦ ꯑꯗꯨꯅ ꯏꯆꯤꯟꯅꯥꯎꯁꯤꯡꯅ ꯅꯨꯡꯁꯤꯕꯤꯔꯕꯗꯤ ꯏꯆꯥꯅꯨꯄꯤꯒꯤ ꯃꯣꯕꯥꯏꯜꯁꯤꯒ ꯂꯥꯏꯛ ꯁꯕꯁꯀ꯭ꯔꯥꯏꯕ ꯇꯧꯕꯤꯔꯝꯃꯨ ꯁꯤ ꯃꯇꯥꯡꯁꯤꯗ ꯂꯣꯏꯁꯤꯟꯖꯔꯒꯦ subscribe 하여 subscribe subscribe नत्ते subscribe subscribe sub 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 subscribe subscribe subscribe